ꯁꯤꯁꯨ ꯏꯀꯥꯏꯊꯕꯤꯁꯦ ꯅꯍꯥꯟ ꯃꯃꯥꯡꯒꯤ ꯍꯞꯇꯥꯗꯁꯨ ꯌꯨꯝꯗ ꯌꯣꯟꯕ ꯂꯥꯛꯑꯝꯅ ꯂꯧꯍꯧꯔꯦ, ꯉꯁꯤꯁꯨ ꯂꯧꯍꯧꯔꯦ꯫ ꯉꯔꯥꯡ ꯂꯧꯍꯧꯕꯅꯤ꯫ ꯅꯤꯔꯥꯃꯤꯁ ꯆꯥꯕ ꯅꯨꯃꯤꯠꯇ, ꯅꯍꯥꯟ ꯃꯃꯥꯡ ꯍꯞꯇꯥꯁꯨ ꯅꯤꯔꯥꯃꯤꯁ ꯆꯥꯕ ꯅꯨꯃꯤꯠꯇ ꯑꯣꯏ, ꯉꯁꯤꯁꯨ ꯅꯤꯔꯥꯃꯤꯁ ꯆꯥꯕ ꯅꯨꯃꯤꯠꯇ ꯏꯀꯥꯏꯊꯕꯤꯁꯦ ꯉꯧꯕꯤꯔꯅꯤ꯫ ꯑꯉꯥꯡ ꯑꯅꯤ ꯁꯤꯗ ꯑꯃꯅ ꯄꯄꯥꯒ, ꯃꯥꯏ ꯇꯟꯁꯦ ꯑꯩꯅ ꯂꯥꯛꯑ ꯂꯥꯛꯑꯒ ꯄꯤꯖ ꯇꯥꯏ꯫ ꯁꯦ, ꯁꯦ, ꯁꯦ꯫ ꯍꯥꯎꯕ? ꯆꯥꯔꯣ, ꯆꯥꯔꯣ꯫ उनके साथ हैं इस वर्ष के गणतंत्र दिवस समारोह के हमारे विशेष मेहमान। ꯃꯁꯛ ꯐꯖꯔꯛꯑꯦꯍꯦ, ꯐꯖꯅ ꯁꯧꯔꯦ꯫ ꯗꯁꯀꯨꯁ ꯍꯥꯞꯄꯤꯅꯦ꯫ ꯗꯁꯀꯨꯁ ꯈꯔ ꯍꯥꯞꯄꯦ꯫ ꯏꯁꯀ꯭ꯋꯥꯁꯁꯨ ꯍꯥꯞꯄꯤꯌꯦ ꯀꯩꯅꯣꯗ, ꯍꯤꯟꯖꯥꯡꯗꯁꯨ꯫ ꯇꯣꯃꯦꯇꯣ ꯈꯔ ꯍꯥꯞꯄꯦ꯫ ꯇꯣꯃꯦꯇꯣꯁꯦ ꯑꯃꯈꯛꯇꯪꯇꯅꯤꯗ, ꯀꯥꯝꯕꯗ ꯑꯗꯨꯝ ꯄꯨꯟꯅ ꯍꯥꯞꯃꯤꯟꯅꯈꯤꯕ꯫ ꯃꯍꯤ ꯈꯔ ꯅꯥꯏꯇꯛ ꯇꯧꯅ꯫ ꯃꯣꯇꯣꯔꯅꯤꯅ ꯍꯣꯔꯦꯟ ꯐꯝꯖꯟꯈꯤ ꯃꯍꯤꯁꯦ, ꯆꯨꯞꯁꯟꯈꯤ꯫ ꯑꯗꯨꯅ ꯈꯔ ꯅꯥꯏꯍꯜꯂꯦ ꯍꯧꯖꯤꯛ꯫ ꯏꯆꯥꯅꯨꯄꯥ ꯑꯂꯨ ꯕꯖꯥ ꯇꯧꯕꯤꯔꯤ꯫ ꯂꯣꯁꯦꯟꯅ ꯑꯩꯈꯣꯏ ꯍꯣꯔꯦꯟ ꯆꯤꯛꯅ ꯆꯥꯅꯕ ꯆꯥꯛꯇ ꯉꯥꯟꯕꯅꯤ, ꯆꯥꯛ ꯅꯞꯄꯦ꯫ ꯑꯩꯈꯣꯏ ꯃꯧꯖꯥꯏꯃ, ꯃꯧꯖꯥꯏꯃ, ꯃꯧꯖꯥꯏꯃ ꯀꯥꯏ ꯆꯠꯈ꯭ꯔꯦ? ꯑꯜꯄꯅꯥ ꯀꯥꯏ ꯆꯠꯈ꯭ꯔꯦ? ꯑꯗꯨ ꯁꯤꯗ ꯂꯩꯖꯔꯦ, ꯑꯜꯄꯅꯥ꯫ ꯑꯜꯄꯅꯥ ꯀꯥꯏ ꯆꯠꯈ꯭ꯔꯒꯦ ꯍꯪꯉꯛꯏꯔꯣ? ꯑꯜꯄꯅꯥ ꯀꯥꯏ ꯆꯠꯈ꯭ꯔꯒꯦ? ꯑꯜꯄꯅꯥ ꯀꯥꯏ ꯆꯠꯈ꯭ꯔꯒꯦ? ꯑꯜꯄꯅꯥꯗꯣ ꯍꯧꯖꯤꯛꯅꯦ ꯃꯕꯨꯛ ꯀꯪꯖꯔꯤꯌꯦ꯫ ꯅꯨꯡꯇꯤꯒꯤ ꯀꯨꯝꯗꯔꯦ꯫ ꯃꯕꯨꯛ ꯀꯪꯖꯔꯤ, ꯑꯗꯨꯅ ꯌꯥꯝ ꯋꯥꯖꯩꯌꯦ꯫ ꯃꯌꯥꯝꯁꯤꯅ ꯍꯪꯗꯒꯤ ꯑꯇꯣꯝꯕꯤ ꯎꯗ꯭ꯔꯦ, ꯃꯧ ꯑꯇꯣꯝꯕꯤ ꯀꯥꯏ ꯆꯠꯈ꯭ꯔꯦ? ꯑꯃ ꯎꯗꯕꯗ ꯍꯪꯉꯤ꯫ ꯂꯣꯏꯔꯦ, ꯑꯇꯣꯝꯕꯤꯗꯨꯒ ꯑꯃꯨꯛ ꯑꯍꯟ ꯎꯗ꯭ꯔꯦ, ꯑꯍꯟ ꯀꯥꯏ ꯆꯠꯈ꯭ꯔꯦ? ꯕ꯭ꯂꯣꯛ ꯄꯨꯝꯅꯃꯛꯇꯗꯤ ꯌꯥꯎꯕꯗꯣ ꯉꯝꯗꯦꯗꯅ, ꯅꯝꯃꯤꯉꯩꯗ ꯌꯥꯎꯗꯕꯗꯣ꯫ ꯅꯝꯃꯤꯉꯩꯗ ꯌꯥꯎꯗ꯭ꯔꯦꯅ ꯑꯩꯈꯣꯏ ꯄꯨꯟꯗꯕ ꯅꯠꯇꯦ, ꯑꯩꯈꯣꯏ ꯂꯣꯏ ꯄꯨꯟꯅꯔꯤꯅꯤ꯫ ꯑꯃ ꯂꯩꯔꯦ, ꯑꯃ ꯂꯩꯇꯦ, ꯑꯃ ꯂꯩꯔꯦ, ꯑꯃ ꯂꯩꯇꯦ꯫ ꯍꯟꯗꯛꯀꯤ ꯃꯃꯥꯡꯒꯤ ꯏꯀꯥꯏꯊꯕꯤꯗꯨꯅ ꯈꯔ ꯐꯩ, ꯐꯖꯩ꯫ ꯍꯟꯗꯛꯀꯤꯁꯤꯗꯤ ꯃꯃꯥꯒ ꯃꯥꯟꯙꯧꯒ ꯉꯥꯛꯇ ꯑꯣꯏꯔꯦ꯫ ꯁꯤꯒꯪꯅꯔꯦ꯫ ꯑꯩꯈꯣꯏ ꯃꯧ ꯑꯍꯨꯝꯗꯤ ꯑꯣꯏꯗ꯭ꯔꯦ, ꯃꯃꯥꯒ ꯃꯥꯟꯙꯧꯒ ꯑꯣꯏꯔꯦ ꯍꯟꯗꯛꯀꯤ꯫ ꯃꯥꯟꯙꯧ! ꯑꯣ, ꯃꯥꯟꯙꯧ! ꯂꯩꯇ ꯃꯥꯜꯂꯦ, ꯃꯥꯟꯙꯧ ꯊꯣꯛꯈ꯭ꯔ ꯃꯥꯜꯂꯦ꯫ ꯃꯁꯨ ꯃꯅꯥꯛꯇ ꯆꯠꯂꯝꯃꯅꯤ꯫ ꯃꯁꯨ ꯑꯇꯣꯝꯕꯁꯤꯁꯨ ꯉꯁꯥꯏ ꯃꯥꯏ ꯃꯄꯥ ꯆꯧꯅ ꯑꯣꯐꯤꯁ ꯆꯠꯂꯝꯗꯥꯏꯗ ꯈꯤꯇꯪ ꯒꯥꯔꯤꯗꯣ ꯇꯣꯡꯅꯤꯡꯉꯤꯕ꯫ ꯃꯥꯏ ꯇꯥꯆꯧꯅ ꯇꯣꯡꯕꯗꯣ, ꯑꯗꯨꯒꯩꯗꯤ ꯑꯩꯅ ꯄꯝꯃ ꯇꯣꯡꯍꯟꯕꯕꯨ ꯍꯔꯥꯎꯔꯤꯁꯤꯗꯤ ꯀꯩꯅꯣꯅꯦ꯫ ꯃꯃꯥꯅ ꯀꯧꯕꯕꯨ ꯆꯠꯂꯨ ꯀꯥꯏꯖꯥꯗꯦ, ꯀꯣꯟꯁꯜꯂ ꯂꯩ ꯑꯩꯉꯣꯟꯗ, ꯂꯩꯁꯜꯂ ꯃꯃꯥꯏ꯫ ꯅꯨꯄꯥ ꯃꯆꯥꯅꯤꯅ ꯒꯥꯔꯤꯗꯣ ꯆꯠꯅꯤꯡꯉꯤꯕ꯫ ꯅꯥꯎꯕꯤ, ꯅꯪ ꯆꯠꯄꯣ, ꯑꯩ ꯁꯦꯠꯇꯔꯛꯑꯒꯦ꯫ ꯄꯨꯂꯞ ꯆꯥꯝꯗꯗꯤ ꯀꯃꯥꯏꯅ ꯇꯧꯅꯤ? ꯍꯣꯏꯅꯦ, ꯑꯗꯨꯁꯨ꯫ ꯑꯩ ꯉꯧꯅꯤꯡꯕꯅ ꯉꯥꯎꯔꯕꯅꯦ꯫ ꯄꯨꯂꯞ ꯆꯥꯝꯃꯒ ꯀꯩꯅꯣ ꯇꯧꯔꯒ꯫ ꯑꯁꯤꯁꯤꯗꯤ ꯈꯔ ꯐꯩ, ꯉꯁꯤ ꯀꯩꯅꯣ ꯂꯩꯔꯛꯏ, ꯉꯁꯤ ꯏꯀꯥꯏꯊꯕꯤꯁꯦ? ꯉꯔꯥꯡ ꯂꯩꯍꯧꯔꯤꯅꯤ ꯌꯨꯝꯗ ꯆꯣꯟ ꯂꯥꯛꯄꯗ꯫ ꯉꯁꯤ ꯑꯗꯨꯝ ꯍꯧꯒꯠꯂꯛꯄꯗ ꯈꯣꯡꯁꯦ ꯅꯥꯕ ꯉꯁꯤ ꯈꯔ ꯅꯨꯡꯉꯥꯏꯌꯦꯅ ꯈꯟꯕ꯫ ꯆꯠꯃꯟꯈꯤꯗꯅ ꯅꯥꯁꯜꯂꯛꯑꯦ ꯑꯃꯨꯛ꯫ ꯆꯥꯛꯈꯨꯝꯁꯤꯗꯁꯨ ꯁꯨꯡꯂꯣꯏ ꯂꯣꯏꯗꯦ꯫ ꯉꯔꯥꯡꯁꯨ ꯑꯗꯨꯝ ꯉꯟꯉꯩ ꯀꯨꯝꯊꯔꯁꯨ ꯁꯨꯡꯂꯣꯏ ꯂꯣꯏꯗꯦꯅꯦ꯫ ꯑꯗꯨꯝ 12, 12:30, 1 ꯇꯥꯏꯅꯦ ꯑꯩ ꯀꯥꯔꯛꯄꯗ꯫ ꯆꯥꯛꯈꯨꯝꯁꯦ ꯌꯥꯗꯦ꯫ ꯃꯇꯝꯁꯦ ꯑꯗꯨꯝ, ꯃꯥꯏ ꯃꯇꯝꯁꯦ ꯑꯗꯨꯝ ꯌꯧꯗ꯭ꯔꯤꯐꯥꯎ ꯂꯩ꯫ ꯁꯨꯡꯂꯣꯏ ꯂꯣꯏꯗꯦ꯫ 12, 1ꯁꯦ ꯃꯥꯏ ꯃꯇꯝ꯫ ꯉꯁꯤꯁꯨ ꯌꯦꯡꯉꯨ, ꯄꯨꯡ 8 ꯇꯥꯗ꯭ꯔꯤꯉꯩꯗꯩ ꯆꯥꯛ ꯊꯣꯡ ꯍꯧꯔꯤꯅꯤ꯫ ꯍꯧꯖꯤꯛꯐꯥꯎ ꯂꯣꯏꯗ꯭ꯔꯤ꯫ ꯄꯣꯠ ꯆꯩ ꯋꯥꯠꯂꯦꯅ ꯇꯧꯅꯔꯨꯕꯗꯅ ꯇꯧꯔꯤꯔꯥ? ꯄꯣꯠ ꯆꯩ ꯋꯥꯠꯂꯦꯅ ꯇꯧꯔꯦ꯫ ꯑꯗꯩ ꯑꯉꯥꯡꯒꯤ ꯑꯃꯨꯛ ꯇꯟꯗꯣ ꯃꯊꯣꯟꯇ ꯆꯥꯗꯦ꯫ ꯑꯩꯅ ꯆꯦꯟꯊꯣꯛ ꯆꯦꯟꯁꯤꯟ ꯑꯃꯨꯛ ꯂꯥꯛꯀꯅꯤ, ꯑꯃꯨꯛ ꯆꯠꯂꯝꯃ ꯏꯟꯒꯅꯤ, ꯑꯃꯨꯛꯀ ꯑꯃꯨꯛ ꯂꯥꯛꯑꯦ꯫ ꯀꯌꯥꯔꯛꯅꯣ ꯆꯠꯂ ꯆꯠꯂ ꯏꯜꯂꯤꯕ꯫ ꯁꯨꯃꯥꯡꯗ ꯏꯜꯂꯝꯕꯗꯣ꯫ ꯑꯗꯨꯃꯥꯏꯅ ꯏꯟꯗ꯭ꯔꯗꯤ ꯆꯥꯕꯗꯣ ꯂꯣꯏꯔ ꯇꯣꯛꯈꯤꯗꯣꯏꯅꯤ ꯆꯥꯗꯅ꯫ ꯆꯥꯗ꯭ꯔꯗꯤ ꯑꯃꯨꯛ ꯂꯥꯝꯗꯣꯏꯅꯤ ꯆꯥꯡꯅ, ꯑꯗꯨꯒ ꯑꯃꯨꯛ ꯅꯤꯡꯉꯥꯏ ꯇꯧꯔꯅꯤ꯫ ꯀꯩꯅꯣꯗ ꯈꯥꯡꯁꯦ ꯑꯂꯨꯔ ꯀꯩꯅꯣ? ꯑꯂꯨ ꯃꯩ ꯇꯞꯍꯜꯂꯝꯃꯤ꯫ ꯈꯔ ꯈꯔꯅꯦ꯫ ꯁꯤ ꯁꯣꯌꯥꯁꯤ ꯏꯁꯤꯡ ꯄꯨꯔꯛꯑꯣ ꯑꯗꯨꯒ꯫ ꯌꯥꯎꯔꯤꯕꯅꯤ꯫ ꯑꯣꯏꯗ꯭ꯔꯥ? ꯑꯩꯅ ꯃꯃꯥꯒ ꯃꯥꯟꯊꯧꯒꯅꯤ ꯍꯥꯏꯔꯤꯁꯦ ꯀꯩꯒꯤꯅꯣ ꯍꯥꯏꯕꯗ, ꯀꯪꯉꯦꯕ ꯏꯀꯥꯏꯊꯕꯤꯁꯦ꯫ ꯑꯩꯈꯣꯏ ꯑꯍꯨꯝꯗꯤ ꯀꯪꯗꯦꯗꯅꯀꯣ꯫ ꯅꯣꯏ ꯃꯧ ꯑꯍꯨꯝꯗꯤ ꯃꯁꯥ ꯐꯕ ꯇꯥꯟꯅ ꯂꯩꯔꯦ ꯍꯥꯏꯗꯣ꯫ ꯑꯗꯨꯗꯨꯅꯅꯦ, ꯁꯦ ꯀꯪꯉꯦꯕ ꯈꯔ꯫ ꯑꯗꯨꯅ ꯁꯤꯗꯤ ꯈꯔ ꯀꯪꯗꯦ, ꯁꯤꯗꯤ ꯑꯩꯈꯣꯏ ꯑꯍꯨꯝ ꯈꯔ ꯃꯥꯜꯂꯦ꯫ ꯑꯗꯨꯒꯤ ꯋꯥꯅꯤꯗ꯫ ꯃꯅꯝ ꯅꯨꯡꯁꯤꯌꯦ꯫ ꯍꯋꯥꯏꯅꯤꯅ ꯑꯆꯥꯔꯒ ꯐꯪꯉꯅꯤ, ꯑꯆꯥꯔ꯫ ꯅꯪ ꯉꯔꯥꯡ ꯃꯤꯛꯆꯔ ꯑꯆꯥꯔꯗꯣ ꯅꯥꯎꯅ ꯅꯪꯒꯤꯅꯦ ꯂꯩꯕꯤꯔꯛꯏ ꯃꯥꯜꯂꯦ꯫ ꯅꯠꯇꯦꯍꯦ, ꯑꯆꯥꯔꯁꯨ ꯄꯤꯖꯗꯦ꯫ ꯀꯩꯒꯤ ꯑꯆꯥꯔ ꯄꯤꯖꯗ꯭ꯔꯤꯅꯣ ꯃꯥꯏꯗꯣ? ꯌꯥꯗꯦ, ꯑꯩ ꯅꯍꯥꯟ ꯁꯤꯗ ꯈꯔ ꯆꯥꯈꯤꯕꯅꯤꯅꯦ꯫ ꯉꯔꯥꯡ ꯅꯨꯡꯗꯥꯡ ꯋꯥꯁꯣꯟ ꯑꯆꯥꯔ ꯃꯥ ꯎꯅꯗꯦ꯫ ꯍꯩꯅꯧ ꯑꯆꯥꯔꯗꯣ ꯃꯊꯛꯇ ꯊꯝꯃꯝꯕꯅꯤꯅꯦ ꯉꯔꯥꯡ꯫ ꯄꯨꯊꯔꯛꯇꯕꯅꯤ꯫ ꯉꯔꯥꯡ ꯆꯥꯃꯁ ꯑꯃ ꯀꯣꯠꯂ ꯆꯥꯕꯗꯣ꯫ ꯑꯗꯨꯗꯒꯤ ꯆꯥꯗꯦ꯫ ꯑꯆꯥꯔ꯫ ꯀꯩꯒꯤꯅꯣ ꯑꯆꯥꯔꯗꯣ ꯀꯩꯁꯨ ꯀꯥꯏꯗꯦꯅꯦ꯫ ꯈꯪꯗꯦ, ꯃꯥ ꯅꯨꯡꯉꯥꯏꯇꯦ꯫ ꯃꯥꯅ ꯊꯤꯡꯃꯟꯈꯤꯗꯅ꯫ ꯃꯁꯂꯥꯅꯦ, ꯆꯤꯂꯤꯕꯨꯗꯤ ꯌꯥꯎꯋꯦꯕ꯫ ꯑꯗꯣ ꯍꯦꯟꯖꯟꯅ ꯌꯥꯎ ꯄꯣꯟꯇꯦꯕ ꯃꯣꯔꯣꯛꯇꯣ꯫ ꯈꯪꯗꯦ, ꯃꯥ ꯀꯔꯤꯗ ꯑꯗꯣ ꯀꯩꯅꯣꯁꯨ, ꯚꯤꯅꯦꯒꯔꯁꯨ ꯌꯥꯎꯗꯦ꯫ ꯚꯤꯅꯦꯒꯔ ꯆꯥꯕ ꯌꯥꯗꯕꯗꯣ, ꯚꯤꯅꯦꯒꯔꯁꯨ ꯌꯥꯎꯗꯦꯕ꯫ ꯀꯩꯅꯣ, ꯍꯤꯡ ꯑꯣꯏꯅ ꯍꯥꯞꯄꯦꯕ꯫ ꯚꯤꯅꯦꯒꯔ ꯍꯥꯞꯇꯕꯤꯗ꯫ ꯉꯔꯥꯡ ꯑꯩ ꯆꯥꯃꯁ ꯑꯃꯗꯤ ꯆꯥꯈ꯭ꯔꯕꯅꯤ꯫ ꯍꯥꯎꯕꯅ ꯂꯣꯏꯕꯅꯤ, ꯆꯥꯕꯨ ꯆꯥꯔꯗꯤ ꯂꯦꯞꯅꯤꯡꯗꯦ꯫ ꯑꯃꯈꯛꯇꯨꯅ ꯑꯃꯨꯛ ꯃꯤꯛꯆꯔ ꯑꯃꯈꯛꯇꯨꯁꯨ ꯁꯨꯝ ꯂꯩꯅꯩ, ꯑꯗꯨꯁꯨ ꯍꯥꯎꯕꯅ꯫ ꯑꯗꯨ ꯅꯍꯥꯟ ꯁꯤꯗ ꯍꯥꯡꯗꯣꯛꯅ ꯂꯩꯔꯝꯕꯗꯨꯁꯨ ꯆꯥꯔꯦ꯫ ꯆꯥꯛꯀꯗꯨꯅ꯫ ꯍꯥꯎꯕꯅ ꯂꯣꯏꯕꯅꯤꯅ꯫ ꯃꯣꯔꯣꯛ ꯁꯥꯗ ꯃꯥꯜꯂꯦ ꯑꯃꯗꯨ꯫ ꯃꯣꯔꯣꯛ ꯁꯥꯗꯦ, ꯑꯅꯤꯃꯛ ꯊꯨꯝ ꯂꯩꯅꯩ꯫ ꯑꯃꯗꯨꯅ ꯂꯦꯕꯨꯒ ꯌꯥꯎꯕ ꯃꯤꯛꯁꯅꯦꯕ꯫ ꯃꯃꯥꯗꯤ ꯍꯩꯅꯁꯟꯗꯦ꯫ ꯃꯃꯥꯅ ꯂꯦꯕꯨ ꯌꯥꯎꯕꯗꯨꯅ ꯈꯥꯆꯣꯛ ꯆꯠꯂꯦ ꯍꯥꯏꯅ ꯍꯩꯅꯁꯟꯗꯦ꯫ ꯃꯅꯝꯗꯨꯇ ꯅꯝꯕꯗ ꯆꯥꯛ ꯂꯥꯝꯃꯦ ꯑꯩꯗꯤ ꯑꯗꯨꯒꯨꯝꯕ ꯑꯆꯥꯔꯗꯣ꯫ ꯀꯨꯏꯔꯦꯅ ꯑꯗꯨ ꯃꯅꯝꯒꯗꯣ ꯇꯥꯗꯕ ꯀꯨꯏꯔꯦ꯫ ꯍꯥꯡꯗꯣꯛ ꯂꯩꯔꯝꯕꯗꯨꯒꯗꯤ ꯃꯤꯅ ꯆꯥꯅꯕ ꯍꯥꯏꯅ ꯍꯥꯡꯗꯣꯛꯅ ꯊꯝꯃꯤꯅꯦ, ꯆꯥꯃꯁꯇꯣ ꯍꯥꯞꯆꯜꯂ꯫ ꯁꯤ ꯑꯉꯧꯕꯁꯤꯅ ꯑꯗꯨꯝ ꯀꯩꯅꯣ ꯇꯧꯔꯒꯅꯦ꯫ ꯌꯥꯔꯗ꯭ꯔꯥ ꯈꯪꯗꯦ꯫ ꯏꯀꯥꯏꯊꯕꯤꯗꯣ꯫ ꯏꯀꯥꯏꯊꯕꯤ ꯃꯇꯣꯟ ꯆꯤꯛꯅꯤꯡꯕ꯭ꯔꯣ? ꯆꯤꯛꯅꯤꯡꯉꯗꯤ ꯁꯦ ꯕꯨ ꯕꯨ ꯂꯥꯎꯕꯁꯦ ꯂꯧꯊꯣꯛꯍꯧ ꯇꯥꯕ꯫ ꯅꯝꯕ꯭ꯔꯥ? ꯑꯗꯨ ꯍꯥꯎꯅꯝ ꯐꯨꯠꯂꯤ꯫ ꯍꯩꯃꯥ, ꯅꯨꯡꯁꯤꯇꯣꯟ꯫ ꯅꯨꯡꯁꯤꯇꯣꯟ, ꯅꯪ ꯉꯁꯤ ꯀꯩꯅꯣꯅꯦ, ꯀ꯭ꯔꯤꯁꯅ ꯀꯟꯍꯩꯌꯥ ꯁꯥ ꯂꯥꯛꯑꯦꯅꯦ꯫ ꯍꯥ? ꯐꯨꯔꯤꯠꯀ ꯂꯧꯊꯣꯔꯛꯑꯦ꯫ ꯁꯥꯕꯗ ꯐꯨꯔꯤꯠꯀ ꯂꯣꯏ ꯂꯧꯊꯣꯛꯄꯤꯔ ꯃꯥꯅ꯫ ꯀ꯭ꯔꯤꯁꯅ ꯀꯟꯍꯩꯌꯥ ꯁꯥ ꯂꯥꯛꯑꯦꯅꯦ꯫ ꯑꯩꯅ ꯃꯍꯤꯗꯣ ꯈꯔ ꯅꯥꯏꯍꯜꯂꯤꯕ꯫ ꯊꯥꯡꯖꯟꯗꯅ꯫ ꯑꯥꯏ꯫ ꯃꯖꯥ ꯐꯨꯠꯕꯣꯜ ꯀꯥꯞꯄꯤ꯫ ꯑꯥꯏ, ꯀ꯭ꯔꯤꯁꯅ ꯀꯟꯍꯩꯌꯥ꯫ ꯃꯅꯤꯗ꯫ ꯅꯨꯡꯁꯤꯇꯣꯟ꯫ ꯂꯣꯏꯔꯦ ꯃꯥ꯫ ꯅꯨꯡꯁꯤꯗꯣꯟꯅꯅꯦ꯫ ꯑꯃꯅ ꯏꯅꯦꯅꯤꯅꯦ, ꯏꯅꯦ꯫ ꯑꯃꯅ ꯁꯅꯥꯒꯤ ꯄꯤꯁ꯫ ꯏꯅꯦꯅꯤꯅꯦ, ꯏꯅꯦ꯫ ꯉꯥꯟꯊꯣꯛꯀꯦꯔꯥ? ꯉꯥꯟꯕ, ꯑꯉꯥꯡ ꯉꯥꯟꯊꯣꯛꯀꯦꯔꯥ? ꯉꯥꯟꯊꯣꯛ꯫ ꯁꯦ, ꯁꯦ, ꯁꯨ ꯕꯨꯕꯨ ꯂꯥꯎ꯫ ꯑꯃꯅ ꯑꯩꯅ ꯍꯥꯏꯕ ꯑꯗꯨꯒ ꯂꯥꯛꯄꯅꯦ꯫ ꯈꯔ ꯆꯤꯡꯁꯤꯜꯂꯛꯎꯅꯦ ꯑꯅꯤꯃꯛ꯫ ꯀꯦꯃꯦꯔꯥꯗ꯫ ꯁꯅꯥꯒꯤꯅꯦ꯫ ꯀꯦꯃꯦꯔꯥꯗ ꯈꯤꯇꯪ ꯆꯤꯡꯁꯤꯜꯂꯛꯑꯣ꯫ ꯑꯩ ꯋꯥ ꯑꯃ ꯍꯥꯏꯒꯦ꯫ ꯃꯗꯨ ꯈꯤꯇꯪ ꯂꯥꯛꯑꯣ꯫ ꯑꯁꯤꯁꯦ, ꯑꯁꯤ ꯏꯀꯥꯏꯊꯕꯤꯁꯦ ꯈꯪꯉꯕ? ꯑꯩꯅ ꯍꯥꯏꯕ, ꯑꯩꯈꯣꯏ ꯃꯧ ꯑꯍꯨꯝ ꯑꯣꯏꯗ꯭ꯔꯦ, ꯃꯥꯟꯊꯧꯒ ꯃꯃꯥꯒ ꯑꯣꯏꯔꯦ ꯍꯥꯏꯕ꯫ ꯀꯩꯒꯤꯅꯣ ꯈꯪꯉꯕ? ꯃꯌꯥꯡ ꯀꯪꯉꯦ ꯍꯥꯏꯕ꯫ ꯉꯔꯥꯡ ꯌꯣꯟꯕ ꯂꯥꯛꯏ꯫ ꯂꯥꯛꯄꯗꯣ ꯂꯦꯡꯒꯥ ꯃꯥꯟꯅꯕꯗꯨꯒ ꯂꯧꯍꯧꯔꯤꯅꯤ꯫ ꯑꯗꯨꯅꯤ ꯍꯥꯏꯗꯣ, ꯂꯧꯍꯧꯕꯁꯨ ꯃꯥꯟꯊꯧꯒ ꯃꯃꯥꯒꯅ ꯂꯧꯍꯧꯔꯤꯅꯦꯕ꯫ ꯁꯦ, ꯁꯦ, ꯁꯦ꯫ ꯂꯦꯡꯒꯥꯅꯤ꯫ ꯑꯩꯈꯣꯏꯅ ꯂꯧꯔꯗꯤ ꯑꯩꯈꯣꯏ ꯃꯥꯟꯒꯗꯕ꯫ ꯅꯣꯏ ꯃꯥꯟꯕꯗꯤ ꯌꯥꯎꯔꯛꯇꯦ꯫ ꯌꯥꯎꯗꯦꯕ꯫ ꯍꯧꯖꯤꯛ ꯅꯣꯏ ꯃꯥꯟꯕ ꯀꯦꯟꯁꯦꯜ꯫ ꯃꯃꯥꯡꯒꯤꯗꯨꯗꯤ ꯈꯔ ꯂꯥꯎꯏ, ꯃꯃꯥꯡꯒꯤꯗꯣ꯫ ꯏꯁꯤꯡ ꯀꯪꯉꯕꯅꯤꯅꯅꯦ, ꯑꯩꯈꯣꯏ ꯅꯣꯏ ꯃꯥꯟꯕꯉꯩ ꯍꯧꯖꯤꯛ ꯆꯠꯈ꯭ꯔꯦ꯫ ꯆꯠꯈ꯭ꯔꯦ꯫ ꯅꯣꯏ ꯄꯄꯥꯅꯅꯦ꯫ ꯑꯗ ꯑꯩꯈꯣꯏ ꯃꯥꯟꯕ ꯉꯥꯛꯇꯅꯤ ꯂꯥꯛꯏꯁꯦ꯫ ꯑꯗꯣ ꯍꯥꯏꯔꯤꯕ ꯑꯩꯅ꯫ ꯍꯧꯖꯤꯛ ꯑꯩꯈꯣꯏ ꯃꯥꯟꯕꯁꯦ ꯅꯣꯏ ꯆꯥꯎ, ꯂꯥꯏ ꯀꯠꯂ ꯆꯥꯎ꯫ ꯑꯩꯈꯣꯏ ꯈꯪꯕ꯭ꯔꯥ? ꯗꯧꯅ ꯅꯁꯥ ꯈꯔ ꯈꯔ ꯄꯥꯔꯛꯅꯕꯒꯤ꯫ ꯆꯨꯝꯃꯤ꯫ ꯁꯤꯅꯗꯤ ꯐꯔꯤꯅꯤ ꯏꯁꯥꯗ꯫ ꯀꯩꯅꯣ ꯆꯥꯕꯗꯕꯨꯗꯤ ꯕꯨꯞ ꯕꯨꯞ ꯂꯥꯎꯕꯗꯨꯅ ꯍꯥꯎꯕ꯫ ꯅꯣꯏ ꯂꯥꯎꯔꯣꯏ, ꯏꯁꯥꯁꯦ ꯌꯥꯝ ꯋꯥꯅꯕꯅꯤ ꯅꯨꯡꯁꯥ ꯁꯥꯕꯗ꯫ ꯍꯣꯏ꯫ ꯃꯃꯥ꯫ ꯑꯣ, ꯐꯔꯦ, ꯐꯔꯦ, ꯆꯠꯂꯣ, ꯆꯠꯂꯣ꯫ ꯀꯩꯅꯣ ꯍꯥꯏꯔꯣ꯫ ꯀꯩꯁꯨ ꯍꯥꯏꯗꯦ꯫ ꯍꯥꯏꯔꯣꯅꯦ꯫ ꯍꯥꯏꯗꯦꯅꯦ꯫ ꯆꯥꯛꯇꯣ ꯌꯦꯡꯉꯨꯅꯦ꯫ ꯑꯣꯅꯤ ꯍꯥꯏꯕ ꯑꯩꯅ꯫ ꯆꯥꯛꯍꯥꯎꯁꯨ ꯆꯥꯅꯕꯅꯤꯅ ꯊꯣꯏꯅ ꯆꯥꯅꯔꯣꯏꯕ꯫ ꯍꯣꯏ, ꯍꯣꯏ, ꯀꯩꯅꯣꯅꯦ꯫ ꯑꯣꯛꯇ ꯑꯣꯛꯇ꯭ꯔꯒ ꯍꯣꯔꯦꯟ ꯀꯥꯝꯃ ꯆꯥꯏꯅ꯫ ꯍꯣꯏ꯫ ꯑꯁꯥꯕ꯫ ꯑꯩꯈꯣꯏꯒꯤ ꯃꯊꯦꯜꯁꯦ ꯉꯁꯤ ꯃꯊꯦꯜꯁꯦ ꯃꯤꯃꯤ ꯑꯃ, ꯑꯁꯤ ꯑꯉꯥꯟꯕ, ꯁꯤꯅ ꯑꯆꯥꯔ, ꯑꯉꯧꯕ ꯑꯃꯁꯨ ꯂꯩꯔꯦ꯫ ꯑꯗꯣ ꯁꯤꯅ ꯀꯣꯠꯅꯝ ꯀꯣꯠꯇꯣꯏꯅꯦ, ꯑꯩꯒ ꯅꯥꯎꯕꯤꯒꯒꯤꯅꯤ ꯁꯤꯅ꯫ ꯏꯕꯥꯅꯤꯒꯤ ꯍꯤꯟꯖꯥꯡ꯫ ꯑꯗꯩ ꯁꯤꯗ ꯆꯝꯐꯨꯠ ꯑꯃꯁꯨ ꯂꯩꯔꯦ꯫ ꯐꯖꯔꯦ, ꯃꯊꯦꯜ ꯐꯖꯔꯦ꯫ ꯃꯊꯦꯜ ꯐꯖꯔꯦ꯫ ꯀꯌꯥꯝ ꯆꯥꯅ ꯀꯩꯅꯣ ꯇꯧꯈ꯭ꯔꯅꯣ, ꯊꯛꯆꯟꯈ꯭ꯔꯅꯣꯅꯦ? ꯃꯍꯤ ꯉꯥꯛꯇꯅꯤ ꯌꯥꯎꯔꯤꯗꯣ ꯉꯁꯥꯏ꯫ ꯑꯩꯈꯣꯏꯒꯤ ꯆꯤꯡꯈꯥꯏꯗꯤ ꯑꯗꯨꯃꯥꯏꯅ ꯉꯥꯟꯊꯣꯛꯄꯕꯨꯗꯤ ꯇꯧꯗꯦ꯫ ꯃꯩꯁꯥ ꯅꯣꯡ ꯂꯩ ꯂꯩꯅ꯫ ꯂꯣꯏꯔꯦ ꯍꯥꯎꯕꯗ꯫ ꯍꯥꯎꯒꯟꯕ ꯃꯆꯤꯟ ꯍꯥꯏꯗꯨꯅꯤ꯫ ꯍꯥꯎꯕ꯭ꯔꯣ, ꯕꯥꯏꯆꯧ? ꯑꯉꯧꯕꯗꯣ ꯈꯔ ꯋꯥꯠꯂꯦ ꯅꯠꯇ꯭ꯔꯥ? ꯑꯉꯧꯕꯁꯦ ꯃꯨꯟꯁꯟꯗ꯭ꯔꯕ ꯈꯪꯗꯦ꯫ ꯆꯥꯕꯨꯗꯤ ꯆꯥꯔꯨꯗ꯭ꯔꯤ꯫ ꯃꯨꯜꯂꯦꯗ, ꯃꯇꯣꯟ ꯁꯥꯏꯕꯗ ꯑꯗꯨꯝ ꯃꯨꯜꯂꯦ꯫ ꯀꯟꯕꯗꯣ ꯑꯣꯏꯗꯦ꯫ ꯄꯄꯥꯝꯁꯨ ꯁꯥꯏꯕ ꯉꯝꯕ ꯌꯥꯏ꯫ ꯃꯇꯣꯟꯁꯦ ꯉꯝꯃꯣꯏ꯫ ꯃꯇꯣꯟꯁꯦ ꯉꯝꯃꯔꯣꯏꯗ꯫ ꯍꯥꯎꯋꯦ꯫ ꯁꯥꯕꯁꯤꯗ ꯃꯩꯗ ꯐꯨꯠꯂꯨꯕ ꯑꯗꯨꯃꯥꯏꯅ ꯇꯧꯋꯤ ꯁꯥꯕꯁꯤ꯫ ꯍꯩꯅꯧꯒꯤ ꯃꯔꯨꯒꯤ ꯃꯁꯤꯡꯗꯣ ꯏꯁꯤꯡꯗ ꯍꯥꯞꯄꯝꯗꯕꯅꯤꯅ ꯍꯥꯞꯄꯣꯅꯦ꯫ ꯑꯗꯣ ꯒꯥꯖꯣꯔ ꯑꯣꯏꯔꯝꯒꯅꯤ꯫ ꯒꯥꯖꯣꯔꯅꯤ꯫ ꯂꯦꯕꯨ ꯌꯥꯎꯕꯤꯗꯣ ꯑꯣꯏꯔ ꯃꯥꯜꯂꯦ꯫ ꯂꯦꯕꯨꯒꯤ ꯃꯍꯥꯎꯗꯣ ꯂꯥꯛꯏ꯫ ꯍꯜꯂꯣ? ꯐꯝꯅꯔꯕꯣ? ꯃꯣꯏ ꯂꯥꯛꯅ ꯐꯝꯅ ꯂꯩꯔꯦ ꯍꯥꯏꯕꯅꯤꯅꯦ꯫ ꯂꯥꯛꯅ ꯐꯝ ꯂꯩꯔꯦ꯫ ꯑꯩ ꯁꯅꯥꯃꯨꯛꯇ ꯇꯧꯔꯨꯏꯅꯦ꯫ ꯉꯥꯏꯍꯥꯛ ꯑꯣꯏ꯫ ꯉꯥꯏꯍꯥꯛ ꯑꯣꯏꯔꯦ ꯍꯥꯏꯕꯅꯤ꯫ ꯅꯪ ꯂꯥꯛꯑꯕꯣ? ꯃꯃꯥ ꯆꯥꯗ꯭ꯔꯤ, ꯃꯃꯥ ꯆꯥꯃꯤꯟꯅꯧ ꯑꯗꯨ꯫ ꯑꯩꯁꯨ ꯆꯥꯈꯠꯂꯦ ꯆꯥꯛꯇꯣ꯫ ꯏꯆꯦꯒ ꯕꯕꯥꯒ ꯆꯥꯔꯦ꯫ ꯁꯤꯗ ꯆꯪꯒꯦ ꯑꯩ꯫ ꯄꯤꯔꯝꯃꯕꯣ? ꯄꯤꯔꯝꯃꯕꯣ? ꯇꯤꯀꯦꯠ꯫ ꯐꯔꯦ, ꯐꯔꯦ꯫ ꯐꯔꯦ, ꯐꯔꯦ꯫ ꯂꯥꯛꯑꯣ꯫ ꯑꯣ, ꯑꯩ ꯆꯥꯛ ꯆꯥꯈꯠꯄꯗ ꯉꯥꯏꯔꯤ, ꯆꯥꯈꯠꯂꯣ, ꯆꯥꯈꯠꯂꯣ ꯍꯥꯏꯔꯃꯤꯅ꯫ ꯆꯥꯛꯈꯨꯝꯗ ꯑꯗꯨꯝꯅꯤ, ꯆꯥꯛꯈꯨꯝꯗ ꯑꯗꯨꯝ ꯆꯪꯉꯣ ꯗꯥꯏꯔꯦꯛ꯫ ꯆꯥꯛꯈꯨꯝꯗ ꯑꯣꯏꯅ ꯆꯥꯔꯁꯦ, ꯄꯄꯥꯅ ꯍꯥꯎꯅ ꯅꯨꯡꯉꯥꯏ꯫ ꯊꯥꯡꯉꯨꯔꯕꯅꯤ꯫ ꯊꯥꯡꯉꯨꯔꯦ, ꯍꯤꯟꯖꯥꯡ ꯊꯥꯡꯉꯨꯔꯦ, ꯍꯤꯟꯖꯥꯡ ꯊꯥꯡꯉꯨꯕꯗꯣ ꯄꯄꯥꯅꯅꯦ ꯑꯃꯨꯛꯀ ꯁꯤꯗ ꯑꯗꯨꯝ ꯆꯥꯔꯁꯦ ꯍꯥꯏꯅꯅꯦ ꯑꯃꯨꯛꯀ ꯍꯤꯟꯖꯥꯡꯗꯣ ꯄꯨꯔꯛꯏꯕ ꯁꯤꯗ꯫ ꯐꯔꯦ, ꯐꯔꯦ, ꯂꯥꯛꯑꯣ, ꯂꯥꯛꯑꯣꯀꯣ꯫ ꯆꯥꯈꯠꯄꯇ ꯉꯥꯏꯔꯤꯅꯦ, ꯆꯥꯛ ꯇꯣꯛꯄꯇ ꯉꯥꯏꯔꯤ꯫ ꯏꯀꯥꯏꯊꯕꯤ ꯆꯥꯕ꯫ ꯁꯤ ꯂꯥꯛꯏꯅꯦ, ꯆꯥꯛ ꯇꯣꯛꯈꯤꯗꯣꯔꯦ꯫ ꯏꯆꯦ ꯑꯝꯇ ꯇꯧꯒꯦ ꯍꯥꯏꯔꯣ? ꯏꯆꯦ, ꯏꯆꯦ ꯍꯟꯅ ꯄꯤꯔꯛꯑꯣ ꯍꯥꯏꯁꯦ꯫ ꯀꯩꯗꯧꯔꯒꯦꯅꯦ? ꯄꯥꯆꯧꯕꯗ ꯀꯞꯄꯤꯕ꯫ ꯄꯥꯆꯧꯕꯗ ꯀꯞꯄꯤꯕ꯫ ꯃꯄꯪꯅ ꯀꯩ? ꯆꯥꯛꯈꯨꯝꯁꯦ ꯆꯥꯛꯍꯧꯁꯦ ꯊꯤꯜꯂꯝꯗꯦ꯫ ꯁꯥꯏ ꯆꯠꯈꯤꯕꯗꯩ ꯇꯨꯝꯗ꯭ꯔꯤꯕꯣ ꯁꯦ? ꯇꯨꯝꯍꯧꯔꯤꯅꯤ꯫ ꯇꯨꯝꯃꯦ, ꯃꯃꯥ ꯆꯠꯈꯤꯕꯗꯨꯒ ꯇꯨꯝꯍꯧꯔꯦꯗꯅ꯫ ꯅꯣꯏꯐꯥꯎ ꯇꯨꯝꯃꯦ꯫ ꯌꯦꯡꯉꯨ, ꯌꯦꯡꯉꯨ꯫ ꯑꯩꯈꯣꯏꯒꯤꯁꯦ ꯌꯦꯡꯉꯨ꯫ ꯇꯨꯝꯅꯤꯡꯉꯦ ꯑꯗꯨꯅꯦ꯫ ꯕꯣꯕꯣꯛ! ꯑꯣ, ꯕꯣꯕꯣꯛ! ꯍꯦꯂꯥ ꯆꯥꯗꯦ꯫ ꯍꯦꯂꯥ ꯑꯃꯐꯥꯎ ꯆꯥꯗꯦ꯫ ꯀꯩꯅꯣ ꯉꯛꯁꯝꯒ ꯄꯥꯏꯔꯒ ꯏꯟꯊꯣꯛꯏ꯫ ꯑꯩꯈꯣꯏ ꯄꯨꯄꯨꯒꯤ ꯃꯁꯨ ꯉꯥꯛꯇꯅꯤ꯫ ꯃꯄꯥ ꯑꯝꯇ ꯂꯧꯅꯗ꯭ꯔꯦ, ꯃꯄꯨꯒꯤ ꯃꯁꯨ ꯉꯥꯛꯇ ꯑꯣꯏꯔꯦ꯫ ꯑꯃꯔꯣꯝꯗꯒꯤ ꯑꯃꯔꯣꯝꯗ, ꯑꯃꯔꯣꯝꯗꯒꯤ ꯑꯃꯔꯣꯝꯗ ꯄꯩꯁꯥ ꯀꯥꯔꯦ꯫ ꯄꯄꯥꯗꯣ? ꯅꯣꯡ ꯃꯃꯥ ꯍꯥꯏꯖꯜꯂꯨ꯫ ꯑꯗꯣ ꯑꯩꯅ ꯑꯃꯨꯛ ꯍꯥꯏꯕ, ꯐꯔꯦ, ꯍꯧꯖꯤꯛꯇꯤ ꯑꯃꯨꯛ ꯃꯣꯏꯒꯤ ꯑꯃꯃꯝꯇꯅꯤ꯫ ꯑꯗꯣ ꯍꯧꯖꯤꯛ ꯀꯩꯅꯣꯁꯤꯒꯤ ꯃꯁꯨ ꯑꯍꯟꯁꯤꯒꯤ ꯃꯈꯥꯗ ꯅꯥꯎꯔꯣꯟ ꯑꯃꯨꯛ ꯇꯥꯔꯦ ꯇꯧꯔꯗꯤ ꯀꯃꯥꯏꯅ ꯇꯧꯅꯤ ꯍꯥꯏ꯫ ꯑꯗꯨ ꯇꯥꯔ ꯇꯥꯖꯔꯦꯅꯦ ꯑꯩꯒꯤꯁꯨ꯫ ꯇꯨꯝꯗꯣꯔꯝꯅꯤ ꯁꯤ꯫ ꯌꯥꯔꯅꯤ, ꯆꯥꯛ ꯐꯖꯔꯦ꯫ ꯍꯪꯒꯠꯀꯟꯕꯅꯤꯅ, ꯄ꯭ꯔꯦꯁꯔꯁꯨ ꯂꯩꯕꯅꯤꯅ, ꯆꯥꯛ ꯌꯦꯟꯖꯥꯡ ꯃꯀꯣꯛꯇ ꯄ꯭ꯔꯦꯁꯔ ꯍꯥꯏ ꯑꯣꯏꯒꯜꯂꯤ꯫ ꯃꯀꯣꯛꯇꯣ ꯐꯠ ꯂꯥꯎ ꯁꯥꯒꯜꯂꯦꯕ꯫ ꯍꯩꯃꯥ, ꯁꯤ ꯐꯤꯁꯨ ꯑꯃꯨꯛ ꯌꯥꯎꯗꯦꯅꯦ꯫ ꯑꯩꯈꯣꯏꯗꯤ ꯂꯣꯏ ꯍꯥꯎꯋꯦ꯫ ꯂꯣꯏ ꯍꯥꯎꯋꯤꯅ ꯆꯥꯁꯟ ꯉꯝꯃꯣꯏꯗꯣꯔꯤ ꯁꯥꯕꯅꯤꯅꯅꯦ꯫ ꯆꯥꯛꯀ ꯈ꯭ꯔꯪ ꯈ꯭ꯔꯛ ꯂꯥꯎꯁꯜꯂꯦ꯫ ꯆꯥꯛꯍꯧ ꯆꯥꯁꯟ ꯉꯝꯃꯣꯏꯕ꯫ ꯌꯥꯝꯍꯟꯒꯅꯨ ꯆꯥꯛꯇꯣ꯫ ꯌꯥꯝ ꯌꯥꯝꯅꯅꯤ ꯍꯥꯞꯄꯤꯗꯣ꯫ ꯌꯥꯝꯕꯨꯗꯤ ꯌꯥꯝꯗꯦ, ꯌꯥꯝꯃꯁꯨ꯫ ꯌꯧꯔꯦ, ꯌꯧꯔꯦ꯫ ꯌꯥꯔꯦ, ꯑꯣꯛꯇ꯭ꯔꯥ ꯃꯣꯏ ꯁꯣꯝꯗꯩ ꯂꯧꯖꯥꯅꯤ꯫ ꯑꯣꯛꯄꯁꯨ ꯌꯥꯏ꯫ ꯆꯥꯛ ꯑꯩꯉꯣꯟꯗ ꯈꯔ ꯆꯥꯛ ꯈꯔ ꯂꯧꯁꯟꯒꯦꯔꯥ? ꯆꯥꯛꯇꯤ ꯉꯝꯃꯔꯣꯏ꯫ ꯆꯝꯐꯨꯠꯁꯨ ꯆꯥꯗꯣꯏꯗꯤ꯫ ꯆꯝꯐꯨꯠꯇꯨ ꯌꯥꯝꯕꯅꯤ, ꯃꯃꯥꯏ ꯊꯝꯃꯝꯕꯗꯨꯁꯨ ꯌꯥꯝꯒꯗꯣꯏꯅꯤ꯫ ꯑꯩꯈꯣꯏ ꯁꯦꯡꯅ ꯂꯩꯖꯗꯤ ꯅꯨꯡꯗꯥꯡ ꯆꯥ ꯌꯥꯅꯤꯅ, ꯐꯕꯅꯤꯅ, ꯌꯥꯏ꯫ ꯎꯄꯥꯁꯅꯤꯅ꯫ ꯃꯣꯇꯣꯔ ꯊꯣꯡꯕ, ꯃꯣꯇꯣꯔ ꯊꯣꯡꯕ, ꯃꯣꯇꯣꯔ ꯕꯥꯖꯤ꯫ ꯃꯣꯇꯣꯔꯒꯤ ꯃꯊꯦꯜ꯫ ꯃꯣꯇꯣꯔ ꯃꯊꯦꯜ꯫ ꯃꯃꯥꯗꯣ ꯑꯝꯇ ꯍꯪꯕꯤꯔꯝꯃꯣ, ꯃꯁꯝꯗꯣ ꯃꯥꯟꯊꯧ ꯂꯩꯔꯗꯤ ꯃꯥꯟꯊꯧꯗꯔꯒꯅ ꯉꯥꯏꯍꯥꯛ ꯁꯤꯟꯅꯔꯒ꯫ ꯃꯃꯥ ꯆꯥꯗ꯭ꯔꯤ꯫ ꯑꯥꯗ ꯆꯥꯒꯦ ꯍꯥꯏꯔꯣ? ꯌꯦꯡꯉꯨ, ꯂꯣꯡꯍꯠꯄ ꯌꯥꯕ ꯌꯦꯡꯉꯨ꯫ ꯀꯩꯅꯣ ꯃꯁꯨꯒꯤꯅꯤ꯫ ꯑꯃꯨꯛꯇꯅꯦ ꯂꯣꯡꯍꯠꯄ ꯌꯥꯕ ꯌꯦꯡꯉꯨ꯫ ꯌꯥꯔꯔꯣꯏ꯫ ꯑꯅꯤ ꯊꯣꯛꯇ ꯌꯥꯔꯔꯣꯏ ꯅꯪ꯫ ꯏꯟꯖꯥꯡꯗꯣ ꯇꯦꯡꯀꯣꯠ ꯅꯠꯇꯦ, ꯁꯣꯔꯤꯌꯥꯅꯤꯅ꯫ ꯃꯃꯥꯒ ꯅꯪꯒꯒꯤ꯫ ꯅꯪ ꯄ꯭ꯂꯦꯠꯇ ꯂꯩꯔꯦ ꯑꯉꯧꯕꯗꯨꯁꯨ ꯑꯗꯨꯝ꯫ ꯂꯤꯛꯄ꯭ꯔꯣ? ꯑꯣꯛꯀꯗ꯭ꯔꯣ? ꯏꯟꯖꯥꯡ ꯑꯣꯛꯀꯗ꯭ꯔꯣ? ꯑꯃꯦꯠꯄꯤꯗꯨꯗꯤ ꯅꯪꯒꯤ ꯈꯨꯃꯦꯠ ꯑꯄꯥꯝꯕꯗꯨꯅꯤ꯫ ꯄꯄꯥꯒꯤ ꯃꯍꯤ ꯍꯥꯞꯄꯦ, ꯑꯗꯨꯅ ꯈꯥꯏꯗꯣꯛꯎꯏꯅꯤ꯫ ꯄꯄꯥ ꯃꯍꯤ ꯍꯥꯞꯄꯗꯣ ꯄꯨꯈ꯭ꯔꯅꯨꯗ꯫ ꯆꯥꯛ ꯆꯥꯔꯣ꯫ ꯑꯃꯇꯪ, ꯑꯃꯇꯪ꯫ ꯑꯩꯈꯣꯏꯗ ꯊꯥꯡꯒꯠꯂꯛꯑꯦ꯫ ꯆꯥꯛꯍꯧ ꯆꯥꯁꯟꯕꯗꯨꯅ꯫ ꯆꯥꯛꯍꯧ ꯆꯥꯕꯗꯨꯅ ꯃꯥꯅ꯫ ꯆꯥꯛꯁꯨ ꯂꯥꯝꯁꯤꯟꯗꯅ꯫ ꯀꯩ ꯍꯥꯏꯒꯦ? ꯏꯆꯥꯅꯨꯄꯥꯔꯣ? ꯆꯥꯛ ꯍꯧꯖꯤꯛ ꯍꯧꯖꯤꯛ ꯊꯣꯡꯉꯤꯁꯤꯅ ꯄꯤꯖꯗꯣꯏꯅꯤ꯫ ꯃꯊꯛꯇ ꯄꯤꯖꯅꯤꯗ꯫ ꯁꯤꯗ ꯁꯥꯏꯖ ꯌꯥꯝ꯫ ꯃꯆꯥꯗꯣ ꯐꯤꯅꯦ ꯀꯩꯅꯦ ꯁꯦ ꯐꯝꯕꯗꯣ ꯁꯥꯏꯌꯦꯅ ꯑꯥꯗ ꯆꯥꯒꯦ꯫ ꯅꯪ ꯏꯁꯤꯡ ꯄꯥꯏꯌꯣ, ꯃꯥꯅ꯫ ꯑꯆꯥꯔ ꯆꯥꯗꯕ ꯃꯥꯅ꯫ ꯑꯆꯥꯔ ꯄꯨꯒꯗꯕ ꯄꯨꯅ꯫ ꯉꯔꯥꯡ ꯑꯆꯥꯔ ꯑꯁꯤꯟꯕ ꯄꯨꯔꯛꯄꯅꯤꯅ꯫ ꯁꯤ ꯑꯕꯦꯕꯤ ꯑꯁꯦꯡꯕꯔꯣ? ꯃꯍꯤꯗꯨꯔꯣ? ꯄꯄꯥꯒꯤ ꯑꯁꯦꯡꯕ ꯅꯠꯇꯦ꯫ ꯃꯈꯥꯗ ꯂꯥꯡꯕꯗꯧ ꯂꯩꯔꯝꯒꯅꯤ꯫ ꯏꯃꯥ ꯅꯨꯃꯤꯠ ꯆꯠꯇꯕꯤ ꯁꯤ ꯍꯥꯞꯄꯤ꯫ ꯃꯊꯛꯇ ꯃꯈꯥ ꯄꯨꯊꯣꯔꯛꯑꯕ꯫ ꯀꯔꯤꯀꯣ? ꯑꯆꯥꯔ ꯉꯔꯥꯡ ꯂꯩꯔꯛꯑꯦ ꯑꯗꯣ꯫ ꯁꯤꯗ ꯂꯩꯔꯦ꯫ ꯑꯗꯨꯔꯅꯦ? ꯁꯤꯗ ꯍꯥꯞꯄꯤꯅꯦ ꯉꯔꯥꯡ꯫ ꯆꯥꯛ ꯆꯥꯒꯦ ꯍꯟꯖꯤꯜꯂꯝꯃꯤ꯫ ꯈꯤꯇꯪ ꯍꯥꯞꯄꯤꯌꯣꯕ꯫ ꯈꯤꯇꯪ꯫ ꯑꯩꯒꯤꯔꯣ ꯀ꯭ꯋꯥꯁꯦ? ꯆꯥꯃꯁꯅꯦ, ꯑꯥꯗꯩꯁꯦ ꯂꯧꯔꯣ꯫ ꯑꯩ ꯆꯥꯔꯦ, ꯃꯃꯥ꯫ ꯑꯣ꯫ ꯆꯥꯃꯁ ꯑꯥ ꯂꯩꯗꯅ꯫ ꯑꯆꯥꯔ ꯑꯃꯗꯩꯁꯦ ꯑꯗꯨꯝ ꯂꯧꯔꯣ꯫ ꯁꯤꯁꯦ ꯁꯤꯟꯕꯨꯗꯤ ꯁꯤꯜꯂꯤ꯫ ꯂꯦꯕꯨꯒꯤꯅꯦ ꯀꯩꯅꯣ ꯌꯥꯎꯔꯤꯕ꯫ ꯃꯌꯥꯛ ꯈꯔ ꯊꯥꯛꯇꯛ꯫ ꯈꯤꯇꯪꯗꯪ꯫ ꯁꯤꯁꯦ ꯀꯩ ꯍꯥꯞꯄꯝꯗꯣꯏꯅꯣ? ꯑꯣ, ꯀꯥꯏꯗꯦ꯫ ꯃꯣꯅꯤꯗꯣ ꯉꯁꯤ ꯕ꯭ꯂꯥꯎꯁꯅꯤ ꯂꯥꯛꯄꯗꯨꯒ ꯑꯩꯅ ꯍꯥꯏꯕ, "ꯃꯣꯅꯤ, ꯅꯪꯒꯤ ꯕ꯭ꯂꯥꯎꯁ ꯑꯩ ꯎꯍꯧꯗꯔꯦꯅꯦ꯫ ꯀꯌꯥ ꯆꯥꯒꯦ?" ꯍꯥꯏꯅ ꯍꯪꯉꯤꯕ꯫ ꯌꯥꯝꯃꯤꯅꯦ꯫ ꯃꯄꯥꯝ ꯁꯨꯇꯪ ꯆꯥꯎꯏꯅꯦ꯫ ꯌꯥꯗ꯭ꯔꯥ? ꯌꯥꯏ꯫ ꯀꯩꯅꯣꯍꯦ? ꯌꯥꯔꯦ, ꯌꯥꯔꯦ꯫ ꯌꯥꯔꯦ, ꯇꯧ꯫ ꯌꯥꯔꯦ, ꯆꯥꯛ ꯂꯣꯏꯗꯣꯔꯦ꯫ ꯃꯌꯥ ꯀꯟꯕꯗ ꯌꯥꯝ ꯄꯤꯖꯅꯤꯡꯗꯦ꯫ ꯅꯪ ꯆꯥꯒꯗ꯭ꯔꯥ ꯃꯥ? ꯑꯩ ꯂꯣꯏꯔꯦ, ꯑꯗꯨ ꯇꯦꯡꯉꯦ꯫ ꯅꯪ ꯆꯥꯒꯗ꯭ꯔꯥ ꯃꯥ? ꯀꯔꯤ ꯄꯣꯠ? ꯑꯆꯥꯔ꯫ ꯈꯔ ꯍꯥꯞꯄꯨ꯫ ꯑꯁꯤꯟꯕꯗꯣ ꯍꯥꯎꯗꯣꯏꯕ꯫ ꯑꯁꯤꯟꯕꯅ ꯍꯥꯎꯋꯦ꯫ ꯑꯊꯨꯝꯕꯁꯤꯅ ꯆꯥꯛꯀ ꯆꯥꯕ ꯍꯣꯏ, ꯅꯣꯏ ꯂꯦꯕꯨ ꯃꯥꯏꯗꯤ ꯂꯦꯕꯨ ꯌꯥꯎꯔꯦ꯫ ꯑꯊꯨꯝꯕꯔꯥ? ꯁꯅꯥꯒꯤꯗ ꯅꯣꯡꯃ ꯆꯥꯔꯨꯕꯅꯦ, ꯂꯦꯕꯨ ꯄꯥꯏꯔꯨꯗꯅ꯫ ꯑꯊꯨꯝꯕꯔꯥ? ꯁꯤ ꯑꯣꯏ ꯃꯥꯅꯦ꯫ ꯁꯤꯒꯤ ꯑꯩꯒꯤ ꯂꯦꯕꯨ ꯆꯥꯏ ꯃꯥꯅꯦ꯫ ꯑꯩꯅ ꯊꯨꯝ ꯍꯥꯞꯄꯤꯗꯣ ꯆꯞ ꯆꯥꯕ꯭ꯔꯣ? ꯆꯝꯐꯨꯠꯀꯤ ꯊꯨꯝꯗꯣ꯫ ꯌꯥꯔꯦ꯫ ꯍꯤꯟꯖꯥꯡꯗꯣ ꯈꯤꯇꯪ ꯍꯦꯟꯅ ꯊꯝꯃꯣ꯫ ꯃꯣꯏꯒꯤ ꯍꯤꯟꯖꯥꯡꯗꯣ꯫ ꯉꯁꯥꯏꯅ ꯈꯥꯏꯗꯣꯛꯈ꯭ꯔꯕꯅꯦ꯫ ꯀꯩ ꯌꯥꯗꯣꯏꯅꯣ? ꯑꯣꯛꯀꯅꯨꯗ, ꯃꯥ꯫ ꯅꯪꯗꯨꯝ ꯀꯔꯕꯥꯔꯅꯤ ꯆꯥꯗꯣꯏꯔꯥ ꯆꯥꯔꯣꯏꯗꯣꯏꯔꯥ? ꯆꯥꯕ ꯇꯥꯔꯁꯨ ꯈꯖꯤꯛ ꯈꯖꯤꯛ꯫ ꯏꯃꯥꯟꯗꯧꯗꯤ ꯐ꯭ꯔꯤꯖꯇ ꯊꯝꯕ ꯌꯥꯏ꯫ ꯀꯩꯅꯣꯒ ꯆꯝꯐꯨꯠꯁꯤꯒ ꯇꯣꯠꯅ ꯆꯥꯕ꯫ ꯆꯝꯐꯨꯠꯁꯤꯅ ꯑꯩꯈꯣꯏ ꯃꯥꯁꯨ ꯆꯥꯅꯤ꯫ ꯏꯇꯩꯃ, ꯍꯥꯎ꯫ ꯐ꯭ꯔꯤꯖꯇ ꯊꯝꯁꯤꯔꯥ? ꯅꯣ, ꯅꯣ, ꯁꯤꯗ ꯑꯗꯨꯝ ꯊꯝꯃꯣ꯫ ꯆꯥꯛꯈꯨꯝꯒꯤ ꯈꯨꯠꯁꯥꯁꯤꯒ꯫ ꯀꯩꯝ ꯇꯧꯔꯣꯏ꯫ ꯃꯣꯏ ꯄꯨꯝꯗꯅꯕ ꯄꯣꯠ ꯍꯥꯞꯄꯤꯗꯨꯗꯤ ꯑꯁꯥꯕꯗ꯫ ꯑꯩꯈꯣꯏ ꯃꯥꯁꯨ ꯆꯝꯐꯨꯠꯀ ꯆꯥꯛ ꯍꯥꯏꯐꯦꯠ ꯌꯥꯝ ꯆꯥꯁꯜꯂꯨ꯫ ꯆꯝꯐꯨꯠ ꯑꯗꯨꯝ ꯍꯥꯞꯄꯒ꯫ ꯄꯨꯛꯁꯨ ꯏꯪꯉꯤ, ꯄꯨꯛꯁꯨ ꯏꯪꯉꯤ, ꯍꯥꯎꯋꯦ꯫ ꯕꯥꯏ ꯕꯥꯏ ꯕꯥꯏ꯫ ꯕꯥꯏ ꯕꯥꯏ꯫ ꯂꯣꯏꯔꯦ, ꯂꯣꯏꯔꯦ꯫ Thanks for watching. Subscribe for more videos.